Cheiraoba Thangmeiband cheiraoching oina karure mi fazana chille asi date 30 March 2025 ni fazana chinbani noma pamba Cheiraoba karure mayam mama fazana chille midi machindagi hongna chille hai midi aichu kasalluage mate namage machindagi adun chinba hore Thangmeiband cheiraoching je Cheiraoba numit se fazana chille sisu fazana kanare aisu yoksalugani aidi toina kabani na ko kesu wade aisu kasale ꯈ꯭ꯋꯥꯏꯗꯒꯤ ꯉꯝꯕ ꯖꯒꯥꯅꯤ ꯌꯧꯔꯛꯏꯁꯦ ꯃꯤꯗꯤ ꯐꯖ ꯀꯥꯟꯅꯕꯅꯤ ꯆꯩꯔꯥꯎꯕ ꯅꯨꯃꯤꯠꯅꯤ
ꯆꯩꯔꯥꯎꯕꯁꯦ ꯇꯣꯏꯅ ꯀꯥꯍꯟꯅꯤꯡꯉꯦ ꯍꯛꯆꯥꯡꯁꯤꯡꯗ ꯍꯦꯜꯊꯤ ꯐꯖꯅ ꯑꯣꯏꯅꯤ ꯑꯩꯕꯨꯗꯤ ꯇꯣꯏꯅ ꯀꯥꯏ ꯆꯩꯔꯥꯎꯆꯤꯡꯁꯦ फजन चिल्ले जिम योब जगह से
فزنا كابني أهم تواني كابنيแต่ว่าก็จะช่วยวันนี้นักกันจะจัดละกันอันนี้สุวรรณตาตัวนี้ก็ช่วยสิดาไอเดียกัดสลุยแกอาหารมาตัวนี่ก็จะช่วยวันนี้
Tapi tinggal tu. Hama tawalo ikiyawe. Ahamba tawani. Jana chinmani. Mangda uise sina ani subatawa. Ani subatawa yoksaluage. Alay. Ay budi toina kawani na kasudi wadare. Yung mi kuyam do. Sana yaman. Kasaluage. Falsa na chinbani.
ꯌꯥꯔꯁꯦ ꯂꯥꯁ ꯑꯥꯏꯔꯟꯗꯤ ꯑꯅꯤꯁꯨꯕ ꯌꯧꯁꯜꯂꯨꯔꯒꯦ ꯑꯁꯤꯗꯤ ꯇꯥꯀꯥꯗꯣ ꯁꯤ ꯌꯧꯁꯜꯂꯨꯔꯒꯦ ꯑꯩ ꯑꯅꯤꯁꯨꯕꯁꯦ ꯌꯥꯝ ꯀꯥꯟꯅꯗꯕ ꯃꯥꯜꯂꯦ ꯌꯥꯝ ꯀꯥꯟꯅꯗꯦ ꯑꯅꯤꯁꯨꯕ ꯁꯥꯏꯠꯀꯤꯁꯦ ꯑꯅꯤꯁꯨꯕꯒꯤ ꯆꯠꯄꯒꯤ ꯂꯝꯕꯤꯅꯤ ꯇꯋꯥ ꯊꯥꯡꯃꯩꯕꯟꯒꯤ ꯌꯥꯝꯅꯗꯤ ꯀꯥꯗꯕ ꯃꯥꯜꯂꯦ ꯑꯍꯥꯟꯕꯗꯤ ꯐꯖꯅ ꯀꯥꯟꯅꯩ ꯌꯦꯡꯉꯒꯦ ꯑꯍꯥꯟꯕꯗꯤ ꯐꯖꯅ ꯀꯥꯏ ꯑꯩꯅ ꯆꯦꯟꯕ ꯖꯒꯥꯅꯤ ꯁꯤꯅ ꯃꯇꯦꯛ ꯃꯇꯦꯛ ꯑꯣꯏꯅ ꯅꯝꯃꯛꯑꯒꯦ ꯌꯥꯝ ꯀꯥꯟꯅꯗꯦ ꯇꯋꯥꯗꯗꯤ ꯀꯥꯕꯗꯤ ꯃꯥꯜꯂꯦ ꯑꯗꯨꯗ ꯑꯃꯨꯛ ꯅꯝꯃꯛꯑꯒꯦ ꯌꯧꯔꯛꯇꯧꯔꯦ ꯑꯅꯤꯁꯨꯕ ꯇꯋꯥ ꯃꯆꯤꯟ ꯀꯥꯗꯤ ꯀꯥꯟꯅꯩ ꯑꯅꯤꯁꯨꯕꯁꯦ ꯈꯔꯗꯤ ꯂꯠꯂꯦ ꯑꯩꯁꯨ ꯌꯧꯁꯜꯂꯨꯔꯒꯦ ꯃꯣꯔꯅꯤꯡꯒꯤ ꯋꯥꯛ ꯑꯥꯎꯠ ꯇꯧꯗꯕꯅꯤꯅ ꯉꯁꯤ ꯑꯗꯨꯝ ꯇꯧꯔꯦ ꯏꯚꯤꯅꯤꯡꯗ ꯑꯗꯨꯝ ꯌꯧꯔꯦ ꯑꯅꯤꯁꯨꯕ ꯇꯋꯥ ꯑꯗꯨꯒ ꯇꯋꯥ ꯃꯇꯨꯡ ꯀꯥꯔꯒ ꯂꯣꯏꯁꯤꯜꯂꯒꯦ ꯁ꯭ꯋꯥꯏꯗ ꯑꯗꯨꯝ ꯀꯥꯔꯒ ꯑꯅꯤꯁꯨꯕ ꯇꯋꯥꯗꯤ ꯌꯥꯝꯅ ꯀꯥꯕꯗꯤ ꯑꯣꯏꯗꯦ ꯑꯍꯥꯟꯕ ꯇꯋꯥꯗꯤ ꯐꯖꯅ ꯀꯥꯏ ꯃꯌꯥꯝ ꯑꯩꯒꯤ ꯆꯦꯅꯦꯜꯁꯤꯕꯨ ꯂꯥꯏꯛ ꯁꯤꯌꯥꯔ ꯀꯃꯦꯟ ꯁꯕꯁꯀ꯭ꯔꯥꯏꯕ ꯇꯧꯕꯤꯔꯝꯃꯨ ꯑꯗꯨꯒ ꯅꯨꯡꯉꯥꯏ ꯅꯨꯡꯉꯥꯏꯕ ꯚꯤꯗꯤꯑꯣꯁꯤꯡꯁꯨ ꯊꯥꯒꯠꯂꯛꯀꯦ ꯌꯧꯔꯦ ꯑꯅꯤꯁꯨꯕ ꯇꯋꯥ ꯏꯁꯤꯡꯗꯤ ꯐꯖꯅ ꯁꯤꯠꯂꯦ ꯌꯧꯔꯦ ꯑꯅꯤꯁꯨꯕ ꯇꯋꯥ ꯄꯥꯛꯅ ꯄꯥꯛꯅ ꯌꯥꯏꯐꯔꯦ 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 ꯁ꯭ꯋꯥꯏꯗ ꯂꯣꯏꯁꯤꯜꯂꯒꯦ